ꯕꯣꯟꯖꯣꯔ꯫ ꯑꯩ ꯍꯧꯖꯤꯛ ꯑꯥꯏꯐꯦꯜ ꯇꯥꯋꯔꯗ ꯆꯠꯂꯤ, ꯄꯦꯔꯤꯁ, ꯐ꯭ꯔꯥꯟꯁ꯫ ꯑꯗꯣ ꯑꯩ ꯍꯥꯟꯅꯗꯤ ꯂꯥꯛꯑꯦꯕꯀꯣ, ꯑꯗꯨꯗꯨꯒ ꯉꯁꯤꯁꯦ ꯑꯃꯨꯛꯀ ꯐꯖꯅ ꯆꯠꯅꯤꯡꯕ꯫ ꯉꯍꯥꯟꯗꯣ ꯏꯊꯣꯟꯗ ꯆꯠꯂꯒ ꯒ꯭ꯌꯥꯟ ꯃꯦꯟ ꯇꯥꯍꯧꯗ꯭ꯔꯦꯕ, ꯌꯥꯝꯅꯁꯨ ꯁꯥꯏꯕꯗ ꯍꯣꯇꯦꯁ ꯗꯦ ꯑꯣꯏꯌꯦꯕ ꯑꯩꯅ ꯂꯥꯛꯄ ꯅꯨꯃꯤꯠꯇꯣ꯫ ꯑꯗꯣ ꯉꯁꯤꯁꯦ ꯆꯠꯂꯒ ꯑꯥꯏꯐꯦꯜ ꯇꯥꯋꯔ ꯃꯊꯛꯇ ꯀꯥꯈꯠꯀꯦꯕꯀꯣ, ꯂꯤꯐꯇꯒ ꯇꯧꯔꯒ ꯑꯗꯨ ꯆꯠꯇꯣꯏꯅꯦ꯫ ꯑꯗꯣ ꯃꯌꯥꯝ ꯌꯦꯡꯉꯨꯀꯣ꯫ ꯆꯠꯂꯨꯁꯦ꯫ ꯃꯌꯥꯝ ꯑꯍꯥꯟꯕꯃꯛꯇꯗ ꯈꯨꯔꯨꯝꯖꯔꯤ꯫ ꯑꯩꯒꯤ ꯚꯤꯗꯤꯑꯣ ꯌꯦꯡꯕꯤꯕꯒꯤꯗꯃꯛꯇ ꯃꯌꯥꯝꯕꯨ ꯑꯩꯅ ꯊꯥꯒꯠꯄ ꯐꯣꯡꯗꯣꯛꯆꯔꯤ꯫ ꯑꯗꯨꯒ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯌꯦ, ꯅꯛꯁꯜꯂꯛꯑꯦ꯫ ꯍꯧꯖꯤꯛ ꯃꯣꯏꯒꯤ ꯂꯩꯀꯥꯏ ꯌꯧꯔꯦ꯫ ꯑꯥꯏꯐꯦꯜ ꯇꯥꯋꯔ ꯑꯩꯒꯤ ꯑꯣꯏ ꯊꯪꯕꯗ ꯎꯔꯦ꯫ ꯇꯨ, ꯂꯥ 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 ꯂꯥ꯫ ꯑꯩꯒꯤ ꯌꯦꯠ ꯊꯪꯕꯗ ꯂꯩꯔꯤꯁꯦ ꯃꯣꯏꯒꯤ ꯃ꯭ꯌꯨꯖꯤꯌꯝꯅꯤ꯫ ꯃꯐꯝꯁꯦ ꯃꯣꯏꯒꯤ ꯈꯨꯠ ꯁꯥ ꯍꯩꯕꯗ, ꯑꯥꯔꯀꯤꯇꯦꯛꯇ, ꯑꯥꯔꯠ ꯑꯦꯟ ꯀꯜꯆꯔꯗ ꯌꯥꯝꯅ ꯐꯥꯎꯏ꯫ ꯅꯨꯄꯤ ꯃꯁꯛ ꯐꯖꯕꯤ ꯑꯍꯟ ꯑꯃ ꯁꯥꯏꯀꯜ ꯊꯧꯔꯤ꯫ ꯋꯥꯎ꯫ ꯑꯩ ꯍꯧꯖꯤꯛ ꯒꯥꯔꯤꯗꯩ ꯀꯨꯝꯊꯔꯦ꯫ ꯂꯥ ꯂꯥ! ꯕꯣꯟꯖꯣꯔ! ꯌꯧꯔꯦ ꯍꯧꯖꯤꯛ ꯁꯤ ꯃꯐꯝꯁꯦꯀꯣ꯫ ꯑꯗꯨꯒ ꯃꯥꯒꯤ ꯅꯥꯀꯟꯗ ꯃꯣꯏ ꯂꯩꯀꯥꯏꯁꯦ ꯀꯩ ꯀꯩ ꯂꯩꯒꯦ? ꯍꯧꯖꯤꯛ 15 ꯗꯤꯒ꯭ꯔꯤ ꯑꯣꯏꯌꯦꯕꯀꯣ ꯃꯄꯥꯟꯗ ꯏꯪꯉꯤꯁꯦ꯫ ꯃꯣꯏꯒꯤ ꯇꯦꯝꯄꯔꯦꯆꯔꯁꯦ꯫ ꯑꯗꯨꯗꯨꯒ 15ꯗꯤ ꯌꯧꯗ꯭ꯔꯤ, 17, 18ꯅꯦ꯫ ꯑꯗꯨ ꯉꯥꯏꯍꯥꯛ ꯂꯩꯔꯒ 15 ꯌꯧꯈꯠꯂꯛꯑꯅꯤ ꯅꯨꯡꯗꯥꯡ ꯇꯥꯔꯛꯑꯀꯥꯟꯗ꯫ ꯑꯩꯈꯣꯏꯒ ꯇꯥꯏꯝ ꯄꯨꯡ ꯀꯩꯅꯣ ꯈꯦꯠꯅꯩ, ꯄꯨꯡ 2.5ꯃꯨꯛ ꯈꯦꯠꯅꯩ꯫ Say hi. ꯇꯧꯁꯟꯅꯕꯤ ꯄꯣꯁ꯫ ꯃꯣꯏ ꯁꯤꯁꯦ ꯃꯣꯏꯒꯤ ꯃꯃꯥꯟꯅꯕꯤ ꯑꯃ ꯂꯨꯍꯣꯡꯕꯒꯤ ꯄ꯭ꯔꯣꯄꯣꯖꯦꯜ ꯇꯧꯅꯕꯒꯤ ꯔꯦꯗꯤ ꯇꯧꯔꯤꯅꯦ, ꯍꯧꯖꯤꯛ ꯄ꯭ꯔꯤꯄꯦꯔꯦꯁꯟ ꯇꯧꯔꯤꯅꯦ ꯃꯣꯏꯁꯦ꯫ How are you? Bonjour. Is your daddy taking picture? Yeah? Say hi. Is he your daddy? Mommy? Yes? Yeah? ꯁꯤꯒꯤ ꯐꯥꯎꯟꯇꯦꯟꯁꯦ ꯁꯝꯃꯔꯗ ꯏꯁꯤꯡ ꯃꯌꯥꯝ ꯊꯥꯔꯛꯀꯗꯣꯏꯅꯤ, ꯑꯗꯨꯗꯨꯒ ꯑꯉꯥꯡ ꯃꯌꯥꯝ ꯂꯣꯏ ꯆꯣꯡꯊꯔꯒ ꯁꯤꯗꯩꯁꯤꯗ ꯏꯔꯣꯏꯗꯣꯏꯅꯤ, ꯆꯕꯨꯛ ꯆꯕꯨꯛ ꯂꯥꯎꯅ꯫ ꯑꯁ, ꯊꯤ ꯅꯨꯡꯉꯥꯏꯖꯥꯠꯅꯤ꯫ ꯑꯗꯨ ꯌꯥꯝ ꯁꯥꯔꯨꯔꯒ ꯁꯤ ꯏꯁꯤꯡꯁꯤꯗ ꯑꯗꯨꯝ ꯆꯤꯜ ꯑꯥꯎꯠ ꯇꯧꯕ ꯌꯥꯏ꯫ ꯃꯐꯝꯁꯦ, ꯁꯤ ꯃꯐꯝꯁꯦ ꯀꯣꯔꯣꯛ ꯀꯣꯏꯗꯣꯏꯅꯦ, ꯄꯥꯔꯛꯁꯦ ꯃꯤ ꯃꯌꯥꯝ ꯐꯝꯃꯒ ꯂꯩꯗꯣꯏꯅꯦ, ꯑꯗꯨꯗꯨꯒ ꯁꯤꯗꯒꯤ ꯚ꯭ꯌꯨꯁꯦ ꯐꯖꯅ ꯎꯗꯣꯏꯅꯦꯕ꯫ ꯑꯦ, ꯅꯨꯄꯤꯁꯦ ꯌꯦꯡꯉꯣ, ꯀꯩꯅꯥꯁꯦ ꯌꯦꯡꯉꯣ, ꯂꯨꯍꯣꯡꯕꯒꯤ ꯃꯣꯏ ꯋꯦꯗꯤꯡ ꯁꯨꯠ ꯂꯥꯛꯏꯅꯦꯕ꯫ ꯁꯤꯗꯩꯁꯤꯗ ꯏꯪꯈ꯭ꯔꯀꯥꯟꯁꯦ ꯔꯣꯕꯣꯠꯀꯤ ꯇꯥꯏꯞꯇ ꯂꯦꯞꯈꯥꯏꯔꯒ ꯂꯩꯁꯤꯗꯤ ꯕꯥꯔꯕꯤ ꯗꯣꯜ ꯁꯥꯔꯒ꯫ ꯑꯩꯗꯤ ꯄꯦꯔꯤꯁꯇ ꯐꯣꯇꯣ ꯅꯝꯃꯦ꯫ ꯁꯤ ꯂꯥꯟꯊꯣꯛꯑꯒ ꯇꯥꯋꯔꯒꯤ ꯃꯈꯣꯡꯗ ꯁꯤꯟ ꯔꯤꯚꯔ ꯂꯩꯔꯦ꯫ Seine River is a river of France and 9.5 deep. This is the best time to have fun for children. But not only children, for ꯑꯍꯟꯒꯤꯁꯨ ꯇꯣꯡꯕ ꯌꯥꯏ꯫ ꯑꯗꯨꯒ ꯑꯍꯟ ꯇꯣꯡꯕꯗꯅ €3, ꯑꯉꯥꯡꯅ ꯇꯣꯡꯕꯗꯅ €1꯫ This is the hot dog and fries. ꯅꯣꯏ ꯇꯣꯡꯅꯤꯡꯕ꯭ꯔꯥ? ꯁꯤꯁꯦ ꯑꯉꯥꯡꯗꯪ ꯅꯠꯇꯦ, ꯑꯍꯟꯁꯨ ꯂꯣꯏꯅ ꯇꯣꯡꯕ ꯌꯥꯏ꯫ And adult also can ride. Sir, what's your name? What your name? Chiang. Chiang. From where? China? Chiang Hai. Chinese? Chinese. 你好吗？ 你好，你好。 你好。 Your name? Model? David. Javi? David. David. Where are you from? Ecuador. Ecuador. Oh, very nice. Oh, lucky you. Somebody is painting you. Enjoy. Merci. ꯑꯩꯅ ꯉꯁꯥꯏ ꯑꯩꯈꯣꯏ ꯃꯅꯤꯡꯂꯣꯝꯗꯒꯤ ꯂꯥꯛꯄꯒꯤꯅꯦ, ꯀꯩꯅꯣ ꯇꯧꯔꯦꯕ, ꯃꯅꯤꯡꯂꯣꯝꯗꯒꯤ ꯆꯪꯉꯛꯑꯦ꯫ ꯑꯗꯨꯗꯨꯒ ꯍꯧꯖꯤꯛꯁꯦ ꯐ꯭ꯔꯟꯠ ꯄꯥꯔꯠꯇ ꯑꯦꯟꯇ꯭ꯔꯥꯟꯁ ꯂꯥꯛꯏꯅꯦ꯫ ꯑꯗꯨꯒ ꯃꯤ ꯈꯨꯆꯤꯟꯁꯦ, ꯀ꯭ꯌꯨꯁꯦ ꯌꯥꯝ ꯁꯥꯡꯅ ꯂꯦꯞꯄꯦ꯫ ꯑꯗꯨ ꯌꯥꯝꯅ ꯄ꯭ꯔꯣꯁꯦꯁ ꯌꯥꯝꯅ ꯊꯨꯏꯌꯦ꯫ ꯑꯗꯣ ꯁꯤ ꯑꯦꯟꯇ꯭ꯔꯤ ꯇꯧꯕꯁꯦ ꯐ꯭ꯔꯤꯗ ꯑꯦꯟꯇ꯭ꯔꯤ ꯇꯧꯗꯣꯏꯅꯦ, ꯇꯤꯀꯦꯠ ꯀꯛꯇꯦ꯫ ꯍꯤꯌꯥꯡꯊꯥꯡ ꯂꯥꯏ ꯈꯣꯏꯔꯝꯕꯒ ꯆꯞ ꯃꯥꯟꯅꯩ, ꯄꯧ ꯅꯝꯃꯦ꯫ ꯍꯧꯖꯤꯛ ꯁꯦꯀ꯭ꯌꯨꯔꯤꯇꯤ ꯀ꯭ꯔꯣꯁ ꯇꯧꯔꯦ꯫ ꯃꯣꯏꯒꯤ ꯁꯤꯗ ꯃꯁꯤꯟ body scanner, like, detect any for a security reasonꯒꯤ꯫ ꯑꯗꯨꯗꯨꯒ ꯌꯥꯝꯅꯁꯨ ꯊꯨꯏꯌꯦ꯫ ꯑꯗꯨꯒꯤ ꯍꯥꯏꯔꯗꯤ ꯃꯣꯏꯒꯤ ꯁꯦꯀ꯭ꯌꯨꯔꯤꯇꯤ ꯆꯦꯛ ꯇꯧꯕꯁꯤ ꯌꯥꯝꯅ ꯀꯨꯏꯊꯗꯦ꯫ ꯑꯗꯨꯗꯨꯒ ꯃꯤ ꯃꯌꯥꯝꯁꯦ, ꯁꯦꯀ꯭ꯌꯨꯔꯤꯇꯤꯁꯤꯡꯁꯦ, they are really smart and very quick and fast. ꯁꯤꯗ ꯂꯩꯔꯦ, ꯁꯦꯀ꯭ꯌꯨꯔꯤꯇꯤ ꯒꯥꯔꯗ ꯑꯃꯁꯨ ꯉꯥꯛꯑꯦ꯫ ꯑꯦꯟꯇ꯭ꯔꯥꯟꯁ ꯇꯧꯔꯦ꯫ ꯑꯗꯨꯗꯨꯒ really smooth, like, right in the cityꯗꯅꯦ ꯁꯤꯁꯦ ꯂꯩꯔꯤꯁꯦ꯫ ꯑꯗꯨꯕꯨ ꯃꯣꯏꯒꯤ ꯄꯨꯈ꯭ꯔꯤꯁꯨ ꯂꯩ, ꯄꯣꯟ ꯃꯆꯥ ꯑꯃ ꯂꯩꯌꯦꯕ꯫ ꯑꯗꯨꯒ, like, all green grass, too many flower, looking so pretty. Let's go, ꯃꯈꯣꯡ ꯅꯛꯁꯜꯂꯁꯦ꯫ So, this is the Iron Lady, symbol of love ꯍꯥꯏꯔꯒꯁꯨ ꯈꯪꯅꯕ꯫ ꯁꯤꯁꯦ ꯌꯣꯠꯅ ꯁꯥꯕꯅꯦ꯫ ꯃꯣꯏꯅ ꯁꯥꯕ ꯃꯇꯝꯗ ꯔꯦꯗ ꯀꯂꯔꯒꯤ ꯃꯆꯨ ꯁꯪꯉꯤ ꯍꯥꯏ, ꯑꯗꯨꯕꯨ ꯀꯨꯏꯁꯜꯂꯛꯄꯒꯤ ꯀꯣꯂꯤꯡ ꯁꯨꯝ ꯆꯥꯈꯤꯕꯒꯤ ꯍꯧꯖꯤꯛꯁꯦ ꯃꯆꯨ ꯑꯃ ꯑꯣꯟꯊꯔꯛꯑꯦ꯫ ꯑꯗꯨꯕꯨ ꯃꯦꯟꯇꯦꯟ ꯇꯧꯔꯒꯗꯤ ꯑꯗꯨꯝ ꯐꯖꯅ ꯊꯝꯃꯦ, ꯑꯗꯨꯅꯁꯨ ꯃꯣꯏ ꯀꯣꯂꯤꯡ ꯆꯥꯗ꯭ꯔꯤꯕꯅꯦ꯫ ꯄꯨꯂꯞꯅ ꯁꯤꯁꯦ ꯁ꯭ꯇꯦꯌꯔꯗ ꯀꯥꯈꯠꯄ ꯌꯥꯏ꯫ ꯃꯈꯣꯡꯗꯒꯤ ꯁ꯭ꯇꯦꯌꯔꯗ ꯀꯥꯕ ꯃꯇꯝꯗ 705 ꯁ꯭ꯇꯦꯌꯔꯁ, ꯑꯗꯨꯒ ꯐꯥꯔꯁ ꯐ꯭ꯂꯣꯔꯗ ꯀꯥꯈꯠꯀꯦ ꯍꯥꯏꯔꯒꯅ 7 ꯌꯨꯔꯣ ꯂꯧꯋꯦ꯫ ꯑꯗꯨꯗꯨꯒ ꯆꯍꯤ 12ꯗꯅ ꯆꯍꯤ 24 ꯐꯥꯎꯀꯤꯅ ꯌꯨꯔꯣ 5 ꯂꯧꯋꯦ, ꯆꯍꯤ 4ꯗꯩꯅ ꯆꯍꯤ 11 ꯐꯥꯎꯀꯤ 3 ꯌꯨꯔꯣ ꯈꯛꯇꯪ ꯂꯧꯋꯦ꯫ ꯑꯗꯨꯒ ꯁꯦꯀꯦꯟ ꯐ꯭ꯂꯣꯔ ꯀꯥꯕꯒꯤꯅ 11 ꯌꯨꯔꯣ, ꯑꯗꯨꯒ ꯁꯝꯃꯔ ꯃꯇꯝꯗ ꯏꯟꯆꯤ 15 ꯋꯥꯡꯈꯠꯂꯦ ꯍꯥꯏ꯫ ꯁꯤꯁꯦ ꯇꯤꯀꯦꯠꯁꯤꯡ ꯀꯥꯎꯟꯇꯔꯗ ꯃꯤ ꯃꯌꯥꯝꯁꯦ ꯀ꯭ꯌꯨ ꯂꯦꯞꯄꯤꯅꯦꯕ ꯃꯊꯛꯇ ꯀꯥꯅꯕꯒꯤ, ꯅꯦꯛꯁ ꯕꯥꯏ ꯅꯦꯛꯁ꯫ ꯑꯗꯨꯗꯨꯒ ꯀꯥꯔꯕ ꯃꯇꯨꯡꯗ ꯁ꯭ꯂꯣꯠ ꯋꯥꯏꯁ ꯃꯣꯏꯅ ꯃꯊꯛꯇ ꯏꯂꯤꯚꯦꯇꯔꯗ ꯀꯥꯕꯁꯤꯡ ꯅꯠꯇ꯭ꯔꯒ ꯁ꯭ꯇꯦꯌꯔ ꯀꯥꯕꯁꯤꯡꯗꯣ ꯉꯥꯏꯔꯤꯅꯦ꯫ ꯃꯊꯛꯇ ꯀꯥꯒꯦ ꯇꯧꯕꯅꯦꯕ, ꯑꯗꯨ ꯀꯩꯅꯣ ꯇꯧꯋꯦ, ꯃꯤ ꯌꯥꯝ ꯆꯤꯜꯂꯦ꯫ ꯈꯨꯁꯥꯡ ꯑꯃ ꯇꯧꯋꯦꯕ ꯃꯣꯏꯒꯤ ꯀ꯭ꯌꯨꯁꯦ꯫ ꯌꯥ, ꯉꯥ ꯑꯆꯧꯕ ꯑꯃ ꯂꯩꯔꯦ, ꯉꯀ꯭ꯔꯥ ꯑꯃ ꯆꯦꯜꯂꯤꯁꯦ ꯎꯕ꯭ꯔꯥ ꯌꯦꯡꯉꯣ꯫ ꯂꯩꯔꯦ꯫ What the hell is this? ꯀꯥꯔꯨꯁꯤ ꯂꯥꯎ ꯁꯤꯗ꯫ ꯆꯤꯡ ꯀꯥꯕꯤꯒꯅꯤ꯫ Hello! Anybody home? ꯁꯤꯗ ꯄꯥꯔꯛ ꯐꯖꯕ ꯑꯃꯁꯨ ꯂꯩꯔꯦ꯫ ꯑꯗꯨꯒ ꯁꯤꯒꯤ ꯅꯨꯄꯥ ꯑꯃꯅꯅꯦ, ꯑꯩꯒꯤ ꯍꯜꯂꯛꯄꯗ ꯎꯕꯔ ꯕꯨꯛ ꯇꯧꯕꯒꯤ ꯑꯩ ꯏꯟꯇꯔꯅꯦꯠ ꯌꯥꯎꯗꯕꯒꯤꯅꯦ, ꯑꯩꯅ ꯅꯨꯄꯥ ꯑꯁꯤꯒꯤ ꯄꯣꯠ ꯌꯣꯟꯕ, ꯑꯥꯏꯐꯦꯜ ꯇꯥꯋꯔ ꯁꯣꯚꯤꯅꯤꯌꯔ ꯌꯣꯟꯕ ꯅꯨꯄꯥꯁꯤꯗ ꯑꯩꯅ ꯍꯪꯉꯦꯕ, "Can I use your internet, please?" ꯍꯥꯏꯅ ꯇꯧꯔ ꯃꯥꯅꯅꯦ, "ꯑꯣꯀꯦ, ꯑꯣꯀꯦ" ꯍꯥꯏꯅ ꯇꯧꯔꯒꯅꯦ, ꯑꯗꯨꯏꯗꯤ ꯃꯥꯒꯤ ꯄꯣꯠꯇꯣ ꯂꯩꯒꯗꯧꯕꯅꯦ꯫ ꯑꯩꯅꯅꯦ, "ꯅꯣ ꯃꯅꯤ, ꯅꯣ ꯍꯅꯤ" ꯇꯧꯔꯒꯅꯦ, ꯑꯩꯁꯦ ꯃꯥꯒꯤ ꯏꯟꯇꯔꯅꯦꯠꯇꯣ ꯌꯨꯁ ꯇꯧꯔꯦ꯫ ꯑꯗꯨꯗꯨꯒ ꯑꯩꯅ ꯃꯥꯒꯤ ꯃꯇꯦꯡ ꯄꯥꯡꯕꯤꯔꯤꯅꯦ, ꯑꯩꯅ ꯃꯥꯒꯤ ꯁꯣꯚꯤꯅꯤꯌꯔꯗꯣ ꯌꯣꯟꯕꯤꯔꯤꯅꯦ ꯃꯤꯉꯣꯟꯗ, ꯈꯪꯉꯕ? You're leaving him. Yeah, how much? One bite. This is how much you pay? How much you pay? This is, no, no, give 8 euro, give it 8 euro. 8 euro. 8 euro? No, yeah, you pay 8 euro. 8 euro, I give, okay, I give this one. 8 euro? Yeah, 8 euro. Okay. 8 euro, no line. 8 euro? No, no, 5 euro, 5 piece. No, 5 piece. No, 5 piece, I give you 5 piece. This 1 euro, 1 euro. No, 5 piece, give euro, 8 euro. No, this is I buy 10 for 1 euro. 10 for 1 euro. 10 for 1 euro. This? I sell my, take this, you take this. How much is this one? How much is this one? 20 euro. 20? 20 euro. One big. Expensive. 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 Because see, pretty lady selling. Pretty lady. Yeah, you beautiful. How much? Yeah, so pretty lady selling. So this is expensive. I am expensive. ꯁꯤꯗ ꯃꯈꯣꯡ, ꯑꯥꯏꯐꯦꯜ ꯃꯈꯣꯡꯗꯒꯤ ꯁꯤꯁꯦ ꯀꯤꯂꯣꯃꯤꯇꯔ 2ꯃꯨꯛ ꯂꯥꯞꯊꯣꯛꯑꯦꯕ꯫ ꯑꯗꯨꯗꯨꯒ ꯁꯤꯗꯒꯤ ꯑꯦꯔꯤꯌꯦꯜ ꯚ꯭ꯌꯨꯁꯦ ꯂꯣꯏꯅ ꯎꯗꯣꯏꯅꯦꯕ꯫ ꯑꯗꯨꯗꯨꯒ ꯐꯣꯇꯣ ꯅꯝꯐꯝꯅꯦꯕ ꯁꯤ ꯃꯐꯝꯁꯦ꯫ ꯁꯤ ꯆꯣꯡꯈꯠꯐꯝꯁꯦ ꯐꯨꯠ 3ꯃꯨꯛ ꯋꯥꯡꯉꯦꯕ, 3 ꯐꯤꯠꯃꯨꯛ ꯋꯥꯡꯉꯦ꯫ ꯑꯗꯨ ꯃꯤꯁꯤꯡꯁꯦ ꯐꯟ ꯐꯟ ꯆꯣꯡꯈꯠꯂ ꯆꯣꯡꯈꯠꯂ ꯐꯣꯇꯣ ꯅꯝꯗꯣꯏꯅꯦ꯫ ꯁꯤꯗ ꯃꯣꯏꯅ ꯄꯣꯠ ꯌꯣꯟꯁꯜꯂꯤꯕꯁꯤꯡꯁꯦ, ꯁꯣꯚꯤꯅꯤꯌꯔ ꯌꯣꯜꯂꯤꯁꯤꯡꯁꯦ ꯑꯁꯦꯡꯕꯒꯤꯗꯤ ꯌꯥꯗꯦꯕ, ꯕꯦꯟ ꯇꯧꯕꯅꯦ꯫ ꯑꯗꯣ ꯚꯤꯗꯤꯑꯣ ꯅꯝꯕꯁꯨ ꯑꯩꯉꯣꯟꯗ ꯚꯤꯗꯤꯑꯣ ꯅꯝꯒꯅꯨ, ꯅꯝꯒꯅꯨ ꯍꯥꯏꯅꯦ ꯃꯣꯏꯅ꯫ ꯍꯧꯖꯤꯛ ꯃꯩ ꯊꯥꯜꯂꯛꯑꯦ, ꯉꯁꯥꯏꯗꯒꯤ ꯂꯩꯕꯅꯦ, ꯍꯧꯖꯤꯛꯁꯤ ꯉꯥꯜꯂꯛꯑꯦ꯫ ꯂꯥ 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 ꯂꯥ꯫ ꯅꯨꯡꯖꯥ ꯑꯣꯏꯕꯤ ꯃꯄꯣꯛꯇ ꯄꯣꯛꯂꯨꯕ ꯀꯥꯟꯗ ꯁꯤꯒꯤ ꯑꯥꯏꯐꯦꯜ ꯇꯥꯋꯔꯁꯦ ꯑꯃꯗ 8 ꯌꯨꯔꯣ ꯄꯤꯕꯀꯣ, 8 ꯌꯨꯔꯣ ꯄꯤ꯫ ꯑꯗꯨꯗꯨꯒ ꯑꯩꯉꯣꯟꯗ ꯌꯨꯔꯣꯁꯨ ꯌꯥꯎꯗꯕ, ꯑꯗꯣ ꯑꯩꯉꯣꯟꯗ US ꯗꯣꯂꯔꯕꯨꯗꯤ ꯄꯨꯔ ꯆꯠꯂꯦꯕ꯫ ꯑꯗꯨꯗꯨꯒ ꯑꯩꯅ ꯁꯤ ꯑꯅꯤꯁꯤꯅꯦ, ꯑꯗꯨꯗꯨꯒ ꯁꯤꯒꯤ ꯀꯤꯆꯦꯟ ꯇꯔꯨꯛ ꯑꯃꯒ 10 ꯗꯣꯂꯔꯗ ꯂꯩꯔꯛꯄ, ꯈꯪꯕ꯭ꯔꯥ, ꯉꯥꯡꯅꯔꯒ꯫ Bye bye. ꯄꯦꯔꯤꯁꯁꯦ, ꯄꯦꯔꯤꯁ ꯆꯠꯀꯦ ꯍꯥꯏꯔꯒꯗꯤ ꯍꯥꯟꯅ ꯚꯤꯖꯥ ꯍꯥꯟꯅ ꯁꯥꯕ ꯑꯃ ꯗꯔꯀꯥꯔ ꯑꯣꯏꯌꯦꯕ꯫ ꯚꯤꯖꯥꯁꯦ ꯑꯦꯅꯤ ꯑꯦꯖꯦꯟꯁꯤ, ꯃꯅꯤꯄꯨꯔꯗ ꯂꯩꯕ ꯅꯠꯇ꯭ꯔꯒ ꯗꯦꯜꯂꯤꯗ ꯂꯩꯕ, ꯅꯠꯇ꯭ꯔꯒ ꯑꯣꯟꯂꯥꯏꯟꯗ ꯑꯦꯄ꯭ꯂꯥꯏ ꯇꯧꯔꯁꯨ ꯀꯩꯁꯨꯝ ꯀꯥꯏꯗꯦ꯫ ꯑꯗꯨꯒ ꯑꯦꯖꯦꯟꯁꯤꯒꯤ ꯊ꯭ꯔꯨꯗ ꯁꯥꯔꯒꯗꯤ ꯌꯥꯝꯅ ꯊꯨꯅ ꯄ꯭ꯔꯣꯁꯦꯁꯁꯦ ꯌꯥꯝꯅꯁꯨ ꯊꯨꯏ꯫ ꯑꯗꯨꯗꯨꯒ ꯌꯥꯁꯨ ꯌꯥꯒꯜꯂꯦ ꯑꯣꯟꯂꯥꯏꯟꯗ ꯇꯧꯕꯁꯦ, ꯍꯥꯏꯗꯤ ꯑꯦꯖꯦꯟꯁꯤ ꯃꯌꯥꯝꯗꯨꯅ ꯍꯦꯟꯅ ꯃꯈꯨꯠꯇ ꯄꯋꯥꯔ ꯄꯥꯒꯤ, ꯍꯥꯏꯗꯤ ꯒꯣꯔꯃꯦꯟꯒ ꯃꯣꯏ ꯀꯅꯦꯛꯁꯟꯒꯨꯝꯕ ꯑꯗꯨꯃꯥꯏꯅ ꯇꯧꯅꯔꯒ ꯇꯧꯔꯛꯄꯒꯤ ꯑꯩꯈꯣꯏꯅ ꯏꯁꯥꯅ ꯇꯧꯖꯕꯁꯦ ꯈꯤꯇꯪ ꯊꯥꯖꯕ ꯋꯥꯠꯂꯦꯕꯀꯣ, ꯑꯅꯝꯕꯅ ꯑꯣꯏꯒꯟꯗꯦ꯫ ꯑꯗꯨꯗꯨꯅ ꯉꯁꯥꯏꯒꯤ ꯍꯥꯏꯗꯤ ꯚꯤꯖꯥ ꯁꯥꯕ ꯃꯇꯝꯗ ꯄꯥꯁꯄꯣꯔꯠ ꯅꯨꯡꯁꯨ ꯆꯪꯉꯦꯕꯀꯣ꯫ ꯑꯗꯣ ꯐꯥꯔꯁ ꯑꯣꯐ ꯑꯣꯜ ꯄꯥꯁꯄꯣꯔꯠ ꯂꯩꯇꯕ ꯃꯌꯥꯝ ꯄꯥꯁꯄꯣꯔꯠ ꯍꯥꯟꯅ ꯁꯥꯗꯣꯛꯄꯤꯌꯣ꯫ ꯑꯗꯨꯒ ꯄꯦꯔꯤꯁ ꯆꯠꯄ ꯃꯇꯝꯗ ꯁꯤꯁꯦ ꯑꯦꯟꯇꯥꯌꯔ ꯌꯨꯔꯣꯞꯀꯤ ꯑꯣꯏꯅ ꯇ꯭ꯔꯤꯞ ꯇꯧꯕ ꯌꯥꯏ꯫ ꯄꯦꯔꯤꯁꯇꯒꯤ ꯑꯝꯁꯇꯔꯗꯥꯝ ꯆꯠꯄ ꯌꯥꯏ, ꯑꯝꯁꯇꯔꯗꯥꯝ, ꯕ꯭ꯔꯁꯦꯜ, ꯕꯦꯜꯖꯤꯌꯝ, then ꯕꯨꯀꯥꯔꯦꯁ, ꯕꯨꯗꯥꯄꯦꯁ, ꯍꯥꯏꯗꯤ ꯌꯨꯔꯣꯞ ꯌꯥꯝ ꯆꯥꯎꯈ꯭ꯔꯦꯀꯣ꯫ ꯑꯗꯣ ꯌꯨꯔꯣꯞ ꯈꯨꯗꯤꯡꯃꯛ ꯂꯣꯏꯅꯃꯛ ꯁꯤꯒꯤ ꯀꯟꯇ꯭ꯔꯤꯁꯦ ꯂꯣꯏ ꯊꯨꯡꯅꯕ ꯆꯠꯍꯧꯕ ꯌꯥꯏꯌꯦ꯫ ꯁꯤꯒꯤ ꯌꯨꯔꯣꯞ ꯚꯤꯖꯥ ꯐꯪꯈ꯭ꯔꯒꯗꯤ ꯂꯝ ꯃꯌꯥꯝ ꯑꯃꯗ ꯑꯃ ꯇ꯭ꯔꯦꯟꯗ ꯀꯩꯗ ꯃꯌꯥꯝ ꯆꯠꯄ ꯌꯥꯏꯌꯦ꯫ ꯑꯗꯨꯗꯨꯒ ꯃꯣꯏꯒꯤ ꯀꯔꯦꯟꯁꯤꯁꯦ ꯌꯨꯔꯣꯅꯦ, ꯑꯅꯝꯕꯅ ꯄꯦꯔꯤꯁꯁꯨ ꯌꯨꯔꯣꯅꯦ ꯁꯤꯖꯤꯟꯅꯩꯁꯦ꯫ 1 ꯌꯨꯔꯣꯁꯦ ꯑꯩꯈꯣꯏꯒꯤ ꯂꯨꯄꯥ ꯀꯌꯥꯅꯣ? ꯗꯣꯂꯔꯒ ꯌꯨꯔꯣꯒꯁꯦ ꯑꯗꯨꯝ ꯑꯃꯠꯇꯅꯦ, ꯂꯨꯄꯥ 5 10 ꯑꯗꯨꯋꯥꯏꯃꯨꯛꯇꯪ ꯈꯦꯠꯅꯩꯌꯦꯕꯀꯣ꯫ ꯑꯗꯨꯗꯨꯒ ꯍꯥꯟꯅ ꯈꯤꯇꯪ ꯂꯥꯞꯄꯤꯉꯩꯗꯒꯤ ꯐ꯭ꯂꯥꯏꯠ ꯇꯤꯀꯦꯠ ꯁꯨꯝꯁꯦ ꯀꯛꯁꯜꯂꯒ ꯊꯝꯕ ꯌꯥꯏꯕ, ꯂꯣ ꯀꯣꯁ ꯑꯦꯌꯔꯂꯥꯏꯟꯒꯨꯝꯕꯗ ꯆꯠꯄ ꯌꯥꯏ꯫ ꯑꯗꯨꯗꯨꯒ ꯂꯝ ꯀꯣꯏꯕ ꯆꯠꯄ ꯍꯥꯏꯔꯒ ꯄꯣꯠ ꯆꯩ ꯂꯩꯒꯗꯧꯕ ꯅꯠꯇꯦ꯫ ꯄꯣꯠ ꯆꯩ ꯂꯩꯕ ꯍꯥꯏꯕꯁꯦ ꯑꯩꯈꯣꯏ ꯃꯅꯤꯄꯨꯔꯗ ꯐꯪꯗꯕ ꯄꯣꯠ ꯂꯩꯇꯦ, ꯗꯦꯜꯂꯤꯗ ꯐꯪꯗꯕ ꯄꯣꯠ ꯂꯩꯇꯦ꯫ ꯏꯟꯗꯤꯌꯥꯁꯦ ꯈ꯭ꯋꯥꯏꯗꯒꯤ ꯄꯣꯠ ꯌꯥꯝꯅꯁꯨ ꯐꯪꯕ, ꯑꯗꯒꯤ ꯈ꯭ꯋꯥꯏꯗꯒꯤꯁꯨ ꯆꯤꯞ ꯑꯣꯏꯕ ꯀꯟꯇ꯭ꯔꯤ ꯍꯥꯏꯔꯒ ꯃꯌꯥꯝꯅ ꯈꯪꯅꯔꯤꯅꯦ꯫ ꯑꯗꯨꯅꯕꯨ ꯋꯦꯁꯇꯔꯟ ꯀꯟꯇ꯭ꯔꯤꯗꯒꯤ ꯃꯤ ꯃꯌꯥꯝ ꯂꯥꯛꯑꯒ ꯏꯟꯗꯤꯌꯥꯁꯦ ꯃꯣꯏꯅ ꯇꯨꯔ ꯇꯧꯔꯤꯅꯦ, ꯍꯣꯡꯕꯩꯁꯨ ꯈꯣꯠꯄꯒꯤ ꯂꯣꯏꯅ꯫ ꯑꯗꯨꯅ ꯄꯣꯠ ꯂꯩꯒꯗꯧꯕ ꯅꯠꯇꯦ, ꯆꯠꯂꯨꯔꯤꯕ ꯂꯝꯗꯣ ꯃꯣꯏꯒꯤ ꯌꯦꯡꯒꯗꯧꯅꯦ ꯑꯅꯧ ꯑꯅꯧꯕ, ꯑꯗꯨꯒ ꯆꯥꯕ ꯈꯣꯠꯄ ꯇ꯭ꯔꯥꯏ ꯇꯧꯕ ꯌꯥꯏ꯫ ꯑꯗꯨꯒ ꯂꯩꯕꯗꯨꯁꯨ ꯑꯗꯨꯝ, ꯍꯥꯏꯗꯤ ꯐꯦꯃꯤꯂꯤ ꯇ꯭ꯔꯤꯞꯀꯤꯅ ꯐꯦꯃꯤꯂꯤꯒꯤ ꯇꯣꯉꯥꯟꯅ ꯂꯩꯖꯈ꯭ꯔꯦ, ꯑꯗꯨꯒ ꯃꯦꯛ ꯃꯥꯏ ꯇ꯭ꯔꯤꯞ, ꯑꯗꯨꯒ ꯂꯩꯈ꯭ꯔꯦ ꯃꯌꯥꯝ ꯑꯃ ꯑꯦꯄ꯭ꯂꯤꯀꯦꯁꯟꯁꯤꯗꯒꯤ ꯍꯣꯇꯦꯜꯒꯨꯝꯕ ꯁ꯭ꯇꯦ ꯇꯧꯅꯕ ꯕꯨꯛ ꯇꯧꯁꯟꯕ ꯌꯥꯏ꯫ ꯑꯗꯨꯗꯨꯒ ꯈꯔ ꯍꯥꯏꯗꯤ ꯅꯍꯥꯔꯣꯜꯁꯤꯡꯅ ꯆꯠꯄ ꯂꯣ ꯀꯣꯁꯇ ꯆꯠꯀꯦ ꯍꯥꯏꯔꯒꯗꯤ ꯍꯣꯁꯇꯦꯜꯗꯁꯨ ꯂꯩ꯫ ꯍꯣꯁꯇꯦꯜꯁꯦ ꯁꯦꯐ ꯑꯣꯏꯌꯦꯕ, ꯍꯣꯁꯇꯦꯜꯁꯤꯗ ꯑꯗꯨꯝ ꯂꯩꯕ ꯌꯥꯏ꯫ ꯑꯗꯨꯒ ꯁꯦꯐ ꯑꯣꯏꯕ ꯑꯣꯏꯗꯕ ꯍꯥꯏꯕꯁꯤꯗꯤ ꯀꯟꯇ꯭ꯔꯤ ꯈꯨꯗꯤꯡꯃꯛ, ꯂꯝ ꯈꯨꯗꯤꯡꯃꯛ, ꯏꯚꯟ ꯑꯩꯈꯣꯏꯅ ꯂꯩꯖꯔꯤꯕ ꯏꯔꯝꯗꯝꯁꯤ ꯐꯥꯎꯕ, ꯃꯅꯤꯄꯨꯔ ꯐꯥꯎꯕ ꯁꯦꯐ ꯑꯣꯏꯕ ꯅꯠꯇꯦ꯫ ꯑꯗꯣ ꯑꯩꯈꯣꯏꯒꯤ ꯃꯇꯥꯡ ꯃꯇꯥꯡꯗ ꯂꯩꯔꯦ꯫ ꯍꯥꯏꯗꯤ ꯃꯇꯥꯡ ꯆꯥꯗꯅ ꯅꯨꯡꯗꯥꯡꯗ ꯏꯊꯟꯗ ꯆꯠꯄ ꯍꯥꯏꯕ, ꯑꯗꯒꯤ ꯃꯤꯒꯤ ꯐꯠꯇꯕ ꯃꯐꯝꯗ ꯑꯗꯨꯝ ꯆꯪꯉꯨꯔꯗꯤ ꯃꯁꯥꯅ ꯑꯗꯨꯝ ꯈꯨꯗꯣꯡ ꯊꯤꯅꯤꯡꯉꯥꯏ ꯉꯥꯛꯇꯅꯦ꯫ ꯑꯗꯣ ꯆꯦꯛꯁꯟꯕ ꯍꯥꯏꯕꯁꯤꯗꯤ ꯈ꯭ꯋꯥꯏ ꯐꯥꯔꯁ, ꯁꯦꯐꯇꯤ ꯐꯥꯔꯁꯅꯦꯕ ꯈ꯭ꯋꯥꯏ ꯃꯔꯨ ꯑꯣꯏꯔꯤꯁꯦ꯫ ꯑꯗꯨꯗꯤ ꯏꯁꯥ ꯏꯁꯥꯗ ꯂꯩꯔꯦ, ꯆꯦꯛꯁꯟꯕ ꯆꯦꯛꯁꯟꯗꯕꯗ, ꯂꯝ ꯐꯕ ꯐꯠꯇꯕ ꯍꯥꯏꯕꯁꯤꯗꯤ꯫ ꯑꯗꯣ ꯑꯗꯨꯝ ꯑꯩꯅ ꯉꯁꯤ ꯐꯥꯎꯕ ꯆꯠꯂꯨꯕꯗ ꯀꯩꯁꯨꯝꯇ ꯈꯨꯗꯣꯡꯊꯤꯕ ꯀꯩꯝꯇ ꯊꯣꯛꯇꯦ꯫ ꯑꯗꯨ ꯈꯔ ꯃꯤꯠ ꯅꯥ ꯁꯤꯡꯅ ꯆꯠꯄ ꯇꯥꯔꯦ꯫ ꯑꯗꯨꯝ ꯂꯝꯕꯤꯗ ꯑꯗꯨꯝ ꯂꯦꯞꯄꯒ ꯀꯩꯗꯧꯔꯒ ꯃꯤ ꯐꯠꯇꯕꯗꯤ ꯉꯥꯏꯔꯒ ꯌꯦꯡꯉꯒ ꯂꯩꯒꯗꯧꯕ ꯅꯠꯇꯦ꯫ ꯑꯗꯣ ꯃꯌꯥꯝ ꯑꯩꯅ ꯃꯇꯦꯡ ꯄꯥꯡꯒꯦ, ꯃꯌꯥꯝꯅ ꯇꯁꯦꯡꯅ ꯇ꯭ꯔꯤꯞ ꯑꯃꯒꯨꯝꯕ ꯇꯧꯕ ꯈꯣꯠꯄ ꯍꯥꯏꯔꯒꯗꯤ ꯑꯦꯛꯁꯄꯦꯟꯗꯤꯆꯔ ꯅꯠꯇ꯭ꯔꯒ ꯃꯣꯏꯒꯤ ꯀꯔꯦꯟꯁꯤ ꯑꯣꯏꯔꯣ, ꯑꯦꯅꯤ ꯍꯥꯏꯗꯤ ꯍꯦꯜꯞ ꯑꯩꯅ ꯈꯪꯕꯈꯩ ꯑꯗꯨꯝ ꯍꯥꯏꯖꯔꯛꯀꯦ꯫ ꯑꯗꯨꯗꯨꯒ ꯖꯣꯕꯀꯤ ꯃꯇꯥꯡꯗ ꯍꯥꯏꯔꯒꯗꯤ, ꯑꯩꯒꯤ ꯖꯣꯕꯀꯤ ꯃꯇꯥꯡꯗ ꯑꯗꯨꯝ ꯇꯣꯏꯅ ꯍꯪꯉꯤꯁꯤꯡꯁꯦ, ꯑꯩꯒꯤ ꯚꯤꯗꯤꯑꯣꯁꯦ, ꯆꯦꯅꯦꯜꯁꯤꯗ ꯇꯁꯦꯡꯅ ꯑꯩꯒꯤ ꯋꯔꯛ ꯄ꯭ꯂꯦꯁ ꯑꯣꯏꯅ ꯑꯣꯟꯊꯣꯛꯅꯤꯡꯗꯦ, ꯀꯦꯔꯤꯌꯔꯒꯤ ꯅꯠꯇ꯭ꯔꯒ ꯑꯗꯨꯝꯕꯒꯤ ꯂꯥꯏꯟꯗ ꯑꯣꯏꯅ ꯑꯣꯟꯊꯣꯛꯅꯤꯡꯗꯦ꯫ ꯑꯩꯗꯤ ꯖꯁ ꯑꯩꯅ ꯆꯠꯂꯨꯔꯤꯕ ꯂꯝ ꯀꯟꯇ꯭ꯔꯤꯁꯤꯡꯗꯣ ꯃꯌꯥꯝꯗꯣ ꯚꯤꯗꯤꯑꯣꯗ ꯑꯩꯒꯤ ꯊ꯭ꯔꯨꯗꯒꯤ ꯌꯦꯡꯍꯟꯕꯒꯤ ꯋꯥꯅꯦ꯫ ꯑꯗꯣ ꯑꯩꯅ ꯍꯟꯗꯛ ꯌꯨꯝꯗ ꯊꯣꯛꯂꯛꯄ ꯃꯇꯝꯗ ꯑꯩ ꯃꯇꯝ ꯂꯦꯞꯆꯔꯛꯀꯦ꯫ ꯑꯗꯨꯗꯨꯒ ꯇꯁꯦꯡꯅ ꯁꯤꯒꯤ ꯑꯦꯚꯤꯌꯦꯁꯟ ꯂꯥꯏꯟꯗ ꯅꯠꯇ꯭ꯔꯒ ꯍꯣꯁꯄꯤꯇꯥꯂꯤꯇꯤ ꯏꯟꯗꯁꯇ꯭ꯔꯤ, ꯑꯦꯅꯤ ꯁꯨꯃꯥꯏꯅ ꯀꯁꯇꯃꯔ ꯁꯔꯚꯤꯁꯀꯤ ꯃꯔꯝꯗ ꯃꯌꯥꯝ ꯑꯗꯨꯝ ꯑꯩꯒꯤ ꯑꯦꯛꯁꯄꯤꯔꯤꯌꯦꯟꯁ ꯍꯥꯏꯒꯗ꯭ꯔꯥ, ꯑꯗꯨ ꯈꯪꯅꯤꯡꯕ ꯅꯠꯇ꯭ꯔꯒ ꯑꯩꯉꯣꯟꯗ ꯍꯪꯅꯤꯡꯕ ꯂꯩꯔꯒꯁꯨ ꯑꯗꯨꯝ ꯐꯦꯁ ꯇꯨ ꯐꯦꯁ ꯑꯗꯨꯃꯥꯏꯅ ꯎꯅꯔꯒ ꯑꯣꯏꯅ ꯋꯥꯔꯤ ꯁꯥꯟꯅꯁꯦ꯫ ꯑꯗꯨꯒ ꯑꯩ ꯃꯇꯦꯡ, ꯑꯩꯅ ꯑꯉꯝꯕ 100% ꯑꯩ ꯑꯗꯨꯝ ꯃꯇꯦꯡ ꯄꯥꯡꯒꯦ꯫ ꯑꯗꯨꯒ ꯌꯥꯅꯤ ꯌꯥꯔꯣꯏ, ꯑꯗꯣꯝꯒꯤ ꯍꯥꯏꯗꯤ ꯏꯂꯤꯖꯤꯕꯤꯂꯤꯇꯤ ꯀ꯭ꯔꯥꯏꯇꯦꯔꯤꯌꯥ ꯃꯌꯥꯝꯗꯨꯁꯨ ꯑꯩ ꯁꯦꯡꯅ ꯎꯅꯔꯒ ꯑꯗꯨꯝ ꯍꯥꯏꯖꯔꯒꯦꯀꯣ꯫ Thank you so much. Moi, je suis déjà engagé. ꯑꯩꯒꯤ ꯗ꯭ꯔꯥꯏꯚꯔꯁꯤ ꯍꯧꯖꯤꯛꯅꯦ꯫ Les quatre priorités à droite, je suis engagé, vous êtes rentré dans moi. C'est un rond-point, c'est bouché, quelle priorité ? ꯌꯥꯝ ꯐꯤꯡꯕꯩ ꯋꯥꯅꯤꯗ꯫ Mais quelle priorité ? Vous êtes rentré dedans, vous m'avez rentré dedans. ꯑꯩ ꯈꯥꯝꯗꯣꯛꯀꯦꯀꯣ, ꯁꯥꯎꯕ ꯁꯥꯔꯒ, ꯊꯦꯡꯉꯦ ꯍꯥꯏꯖꯤꯟꯅꯔꯒ꯫ Ouais, mais mettez-vous sur le côté, mettez-vous sur le côté. Sir, go, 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 go. We are late. Con, ouais.